ꯅꯧꯅ ꯆꯠꯅꯕ ꯍꯧꯈ꯭ꯔꯕ ꯀ꯭ꯔꯤꯃꯤꯅꯦꯜ ꯂꯣ ꯑꯍꯨꯝ ꯑꯁꯤꯗ ꯄꯨꯂꯤꯁꯇ ꯑꯍꯦꯟꯕ ꯄꯥꯋꯔ ꯈꯔ ꯍꯥꯞꯆꯤꯜꯂꯦ꯫ ꯄꯥꯎꯖꯦꯜ ꯄꯥꯎꯆꯦꯗꯒꯤ ꯂꯧꯈꯠꯆꯕꯅꯤ, ꯄꯥꯊꯣꯛꯆꯔꯤ꯫ ꯏꯟꯗꯤꯌꯥꯗ ꯅꯧꯅ ꯆꯠꯅꯕ ꯍꯧꯔꯤꯕ ꯀ꯭ꯔꯤꯃꯤꯅꯦꯜ ꯂꯣ ꯑꯍꯨꯝ ꯑꯁꯤꯒꯤ ꯃꯅꯨꯡꯗ ꯍꯥꯟꯅꯒꯤ CrPCꯒꯤ ꯁꯦꯛꯁꯟ ꯑꯗꯨꯁꯨ ꯌꯥꯎꯔꯤ꯫ ꯃꯃꯤꯡ ꯍꯣꯡꯗꯣꯛꯄꯒꯤ ꯋꯥꯇꯅꯤ꯫ ꯑꯗꯨꯕꯨ ꯂꯣꯁꯤꯡ ꯑꯁꯤꯒꯤ ꯃꯊꯛꯇ ꯑꯅꯧꯕ ꯑꯦꯛ ꯈꯔꯁꯨ ꯍꯥꯞꯆꯤꯜꯂꯦ ꯑꯃꯗꯤ ꯄꯨꯂꯤꯁꯇ ꯑꯍꯦꯟꯕ ꯄꯥꯋꯔ ꯈꯔ ꯍꯥꯞꯀꯠꯂꯛꯂꯤ ꯍꯥꯏꯅ SP prosecution ꯍꯥꯎꯕꯝ ꯁꯪꯘꯃꯤꯇ꯭ꯔꯥꯅ ꯐꯣꯡꯗꯣꯛꯈ꯭ꯔꯦ꯫ ꯏꯟꯗꯤꯌꯥꯗ ꯅꯧꯅ ꯆꯠꯅꯕ ꯍꯧꯈ꯭ꯔꯕ ꯀ꯭ꯔꯤꯃꯤꯅꯦꯜ ꯂꯣ ꯑꯍꯨꯝꯒꯤ ꯃꯇꯥꯡꯗ press information bureau, regional office Imphal ꯑꯃꯗꯤ Ministry of Information and Broadcasting, Government of Indiaꯅ ꯁꯤꯟꯗꯨꯅ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯈꯤꯕ ꯚꯥꯔꯠꯂꯥ ꯃꯦꯗꯤꯌꯥ ꯋꯥꯔꯛꯁꯣꯞꯇ ꯔꯤꯁꯣꯔꯁ ꯄꯔꯁꯟ ꯑꯣꯏꯅ ꯁꯔꯨꯛ ꯌꯥꯈꯤꯕ SP prosecution ꯁꯪꯘꯃꯤꯇ꯭ꯔꯥꯅ ꯃꯈꯥ ꯇꯥꯅ ꯍꯥꯏ, ꯃꯤꯌꯥꯝꯅ ꯑꯦꯖꯦꯟꯁꯤꯁꯤꯡꯅ ꯀꯥ ꯍꯦꯟꯕ ꯊꯕꯛ ꯆꯠꯊꯔꯛꯀꯗ꯭ꯔꯥ ꯍꯥꯏꯅ ꯃꯤꯄꯥꯏꯕ ꯄꯣꯛꯅꯔꯤꯕ ꯑꯗꯨ ꯇꯧꯕꯤꯒꯅꯨ꯫ ꯂꯣꯁꯤꯡ ꯑꯁꯤꯕꯨ ꯗꯥꯏꯑꯦꯂꯦꯛꯇ ꯍꯟꯗꯣꯛꯂꯕꯗꯤ ꯃꯤꯌꯥꯝꯅ ꯍꯦꯟꯅ ꯋꯥꯈꯜ ꯇꯥꯒꯅꯤ ꯍꯥꯏꯈꯤ꯫ ꯋꯥꯔꯛꯁꯣꯞ ꯑꯗꯨꯗ EJMꯒꯤ ꯄ꯭ꯔꯁꯤꯗꯦꯟꯠ ꯈꯣꯒꯦꯟꯗ꯭ꯔ ꯈꯣꯟꯗ꯭ꯔꯥꯝ ꯑꯃꯗꯤ ꯑꯝꯖꯨꯒꯤ ꯄ꯭ꯔꯁꯤꯗꯦꯟꯠ ꯕꯤꯖꯣꯏ ꯀꯛꯆꯤꯡꯇꯥꯕꯝꯅ ꯁ꯭ꯄꯦꯁꯦꯜ ꯒꯦꯁ ꯑꯣꯏꯈꯤꯕꯒ ꯂꯣꯏꯅꯅ ꯃꯦꯗꯤꯌꯥ ꯐ꯭ꯔꯦꯇꯔꯅꯤꯇꯤꯁꯤꯡꯅ ꯁꯔꯨꯛ ꯌꯥꯈꯤ꯫ ꯊꯧꯔꯝ ꯑꯗꯨꯗ ꯁꯔꯨꯛ ꯌꯥꯈꯤꯕ PIB ꯏꯝꯐꯥꯜꯒꯤ ꯗꯥꯏꯔꯦꯛꯇꯔ ꯗꯥꯛꯇꯔ ꯏꯉꯝ ꯄꯥꯝꯃꯩꯅ ꯍꯥꯏꯈꯤꯕꯗ, ꯆꯍꯤ ꯑꯁꯤꯒꯤ ꯖꯨꯂꯥꯏ 1ꯗꯒꯤ ꯆꯠꯅꯕ ꯍꯧꯈ꯭ꯔꯕ ꯑꯅꯧꯕ ꯀ꯭ꯔꯤꯃꯤꯅꯦꯜ ꯂꯣ ꯑꯍꯨꯝ ꯑꯗꯨꯗꯤ ꯚꯥꯔꯇꯤꯌꯥ ꯅ꯭ꯌꯥꯌ ꯁꯟꯍꯤꯇꯥ, ꯚꯥꯔꯇꯤꯌꯥ ꯅꯥꯒꯔꯤꯛ ꯁꯨꯔꯛꯁꯥ ꯁꯟꯍꯤꯇꯥ ꯑꯃꯁꯨꯡ ꯚꯥꯔꯇꯤꯌꯥ ꯁꯛꯁꯥ ꯑꯙꯤꯅꯤꯌꯝ ꯍꯥꯏꯔꯤꯕ ꯑꯁꯤ ꯃꯤꯌꯥꯝꯗ ꯃꯄꯨꯡ ꯐꯥꯅ ꯈꯪꯍꯟꯅꯕ ꯍꯣꯠꯅꯕꯗ ꯃꯦꯗꯤꯌꯥꯅ ꯑꯆꯧꯕ ꯊꯧꯗꯥꯡ ꯂꯧꯅꯕꯒꯤ ꯄꯥꯟꯗꯝꯗ ꯊꯧꯔꯝ ꯑꯁꯤ ꯄꯥꯡꯊꯣꯛꯄꯅꯤ ꯍꯥꯏꯅꯁꯨ ꯐꯣꯡꯗꯣꯛꯈꯤ꯫ ꯉꯁꯤ ꯔꯥꯖ꯭ꯌ ꯁꯚꯥꯒꯤ ꯃꯤꯐꯝꯗ ꯄ꯭ꯔꯥꯏꯝ ꯃꯤꯅꯤꯁꯇꯔ ꯃꯣꯗꯤꯅ ꯃꯅꯤꯄꯨꯔꯒꯤ ꯃꯇꯥꯡꯗ ꯋꯥ ꯉꯥꯡꯈ꯭ꯔꯦ꯫ ꯑꯊꯨꯕ ꯃꯇꯝꯗ ꯃꯅꯤꯄꯨꯔꯗ ꯃꯍꯧꯁꯥꯒꯤ ꯐꯤꯕꯝꯗ ꯍꯟꯖꯤꯜꯂꯛꯅꯕ ꯊꯕꯛ ꯄꯥꯏꯈꯠꯄ ꯂꯦꯞꯇ꯭ꯔꯤ, ꯃꯣꯗꯤꯅ ꯍꯥꯏꯔꯤ꯫ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯔꯤ, ꯄꯥꯊꯣꯛꯆꯔꯤ꯫ ꯃꯅꯤꯄꯨꯔꯗ ꯊꯣꯛꯂꯤꯕ ꯊꯥ 14 ꯁꯨꯔꯛꯂꯕ ꯂꯥꯟ ꯑꯁꯤꯒꯤ ꯍꯦꯛ ꯍꯧꯔꯛꯄꯗꯒꯤ ꯉꯁꯤ ꯐꯥꯎꯕꯗ ꯃꯅꯤꯄꯨꯔꯒꯤ ꯃꯇꯥꯡꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯨꯞꯅꯇꯒꯤ ꯋꯥꯍꯩ ꯑꯃ ꯐꯥꯎꯕ ꯍꯥꯏꯗꯅ ꯂꯩꯔꯛꯂꯕ ꯃꯇꯨꯡꯗ ꯉꯁꯤ ꯌꯥꯝꯅ ꯉꯛꯄ ꯑꯣꯏꯅ ꯄꯥꯔꯂꯥꯃꯦꯟꯠ ꯃꯤꯐꯝꯗ ꯃꯅꯤꯄꯨꯔꯒꯤ ꯃꯇꯥꯡꯗ ꯃꯍꯥꯛꯀꯤ ꯑꯣꯏꯕ ꯋꯥꯐꯝ ꯈꯔ ꯐꯣꯡꯗꯣꯛꯈ꯭ꯔꯦ꯫ ꯍꯧꯖꯤꯛ ꯆꯠꯊꯔꯤꯕ ꯄꯥꯔꯂꯥꯃꯦꯟꯠꯀꯤ ꯃꯅꯨꯡ ꯆꯟꯅ ꯉꯁꯤ ꯔꯥꯖ꯭ꯌ ꯁꯚꯥꯗ ꯄ꯭ꯔꯥꯏꯝ ꯃꯤꯅꯤꯁꯇꯔꯅ ꯊꯝꯈꯤꯕ ꯋꯥꯔꯣꯜꯗ ꯃꯇꯝ ꯑꯃꯗ ꯃꯅꯤꯄꯨꯔꯗ ꯑꯣꯏꯔꯝꯕ ꯑꯗꯨ ꯍꯧꯖꯤꯛ ꯑꯣꯏꯗ꯭ꯔꯦ꯫ ꯁꯦꯟꯇꯔ ꯑꯃꯗꯤ ꯁ꯭ꯇꯦꯠ ꯑꯅꯤꯅ ꯄꯨꯟꯅꯗꯨꯅ ꯇꯣꯉꯥꯟ ꯇꯣꯉꯥꯟꯕ ꯀꯥꯡꯂꯨꯞꯁꯤꯡ ꯁ꯭ꯇꯦꯛꯍꯣꯜꯗꯔꯁꯤꯡꯒ ꯂꯦꯞꯄ ꯂꯩꯇꯅ ꯋꯥꯔꯤ ꯁꯥꯅꯔꯤ꯫ ꯂꯣꯏꯅꯅ ꯑꯊꯨꯕ ꯃꯇꯝꯗ ꯃꯍꯧꯁꯥꯒꯤ ꯐꯤꯕꯝꯗ ꯍꯟꯖꯤꯜꯂꯛꯅꯕ ꯊꯕꯛ ꯄꯥꯏꯈꯠꯄ ꯂꯦꯞꯇ꯭ꯔꯤ ꯍꯥꯏꯅ ꯄ꯭ꯔꯥꯏꯝ ꯃꯤꯅꯤꯁꯇꯔ ꯃꯣꯗꯤꯅ ꯐꯣꯡꯗꯣꯛꯈꯤ꯫ ꯍꯧꯖꯤꯛ ꯐꯥꯎꯕꯗ ꯀꯥꯡꯂꯨꯞ ꯑꯅꯤꯒꯤ ꯃꯔꯛꯇ ꯊꯣꯛꯂꯤꯕ ꯏꯔꯥꯡ ꯑꯁꯤꯒ ꯃꯔꯤ ꯂꯩꯅꯅ ꯃꯤꯑꯣꯏ 500 ꯐꯥꯒꯠꯂꯦ, FIR 11000 ꯍꯦꯟꯅ ꯄꯥꯟꯈ꯭ꯔꯦ ꯍꯥꯏꯈꯤ꯫ ꯃꯍꯥꯛꯅ ꯍꯥꯏ, ꯃꯅꯤꯄꯨꯔꯗ ꯃꯍꯧꯁꯥꯒꯨꯝ ꯁ꯭ꯀꯨꯜ, ꯀꯣꯂꯦꯖ ꯀꯥꯅꯔꯦ, ꯂꯣꯏꯅꯅ ꯑꯦꯛꯖꯥꯝꯁꯤꯡ ꯄꯥꯡꯊꯣꯛꯄꯗ ꯅꯠꯇꯅ ꯒꯣꯔꯃꯦꯟꯒꯤ ꯂꯣꯏꯁꯪ ꯀꯌꯥꯁꯨ ꯑꯣꯐꯤꯁ ꯀꯥꯅꯔꯦ꯫ ꯃꯁꯤꯒꯤ ꯐꯤꯕꯝ ꯑꯁꯤ ꯌꯧꯔꯛꯅꯕ ꯍꯣꯠꯅꯕꯗ ꯌꯨꯅꯤꯌꯟ ꯍꯣꯝ ꯃꯤꯅꯤꯁꯇꯔ ꯑꯃꯗꯤ Union Minister of State for Homeꯅ ꯃꯐꯝ ꯑꯗꯨꯗ ꯆꯠꯇꯨꯅ ꯌꯦꯡꯁꯤꯜꯂꯨꯕ ꯂꯩꯈ꯭ꯔꯦ꯫ ꯀꯅꯥꯒꯨꯝꯕ ꯑꯃꯠꯇꯅ ꯃꯅꯤꯄꯨꯔꯒꯤ ꯊꯧꯗꯣꯛ ꯑꯁꯤꯗ ꯃꯩꯊꯛꯇꯒꯤ ꯍꯩꯖꯤꯟꯕꯒꯤ ꯊꯕꯛ ꯆꯠꯊꯕꯤꯒꯅꯨ꯫ ꯄꯤꯛꯈ꯭ꯔꯕ ꯁ꯭ꯇꯦꯠ ꯑꯃ ꯑꯣꯏꯔꯤꯕ ꯃꯅꯤꯄꯨꯔꯗ ꯃꯃꯥꯡ ꯃꯃꯥꯡꯗ ꯄꯥꯜꯂꯝꯕ ꯒꯣꯔꯃꯦꯟꯒꯤ ꯃꯇꯝꯗ ꯄ꯭ꯔꯁꯤꯗꯦꯟꯠ ꯔꯨꯜꯁ 10ꯔꯛ ꯊꯝꯖꯤꯟꯈꯤ꯫ ꯑꯗꯨꯕꯨ ꯃꯍꯥꯛꯀꯤ ꯃꯇꯝꯗꯒꯤꯗꯤ ꯄꯨꯝꯅꯃꯛ ꯑꯗꯨ ꯊꯝꯕ ꯂꯩꯈꯤꯗ꯭ꯔꯤ꯫ ꯏꯪ ꯀꯨꯝꯖꯥ 1993ꯗ ꯑꯁꯤꯒꯨꯝꯕ ꯀꯥꯡꯂꯨꯞ ꯑꯅꯤꯒꯤ ꯃꯔꯛꯇ ꯆꯥꯎꯅ ꯍꯥꯟꯅ ꯁꯨꯅꯕꯒꯤ ꯊꯧꯗꯣꯛ ꯊꯣꯛꯄ ꯂꯩꯈ꯭ꯔꯦ꯫ ꯃꯔꯝ ꯑꯁꯤꯅ ꯊꯧꯗꯣꯛ ꯑꯗꯨꯕꯨ ꯑꯃꯨꯛ ꯍꯟꯅ ꯊꯣꯔꯛꯇꯅꯕ ꯃꯍꯥꯛꯀꯤ ꯒꯣꯔꯃꯦꯟꯅ ꯀꯟꯅ ꯍꯣꯠꯅꯔꯤ ꯍꯥꯏꯈꯤ꯫ ꯃꯅꯤꯄꯨꯔꯗ ꯍꯧꯖꯤꯛ ꯊꯣꯛꯂꯤꯕ ꯏꯁꯤꯡ ꯏꯆꯥꯎꯒꯤ ꯃꯇꯥꯡꯗ ꯄꯜꯂꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈꯤꯕꯗ, ꯉꯁꯤꯃꯛ ꯅꯦꯁꯅꯦꯜ ꯗꯤꯖꯥꯁꯇꯔ ꯔꯦꯁꯄꯣꯟꯁ ꯐꯣꯔꯁ, NDRFꯀꯤ ꯇꯤꯝ ꯑꯅꯤ ꯏꯝꯐꯥꯜꯗ ꯊꯨꯡꯈ꯭ꯔꯦ꯫ ꯑꯁꯨꯝꯅ ꯃꯈꯥ ꯇꯥꯅ ꯁꯦꯟꯇꯔ ꯑꯃꯗꯤ ꯁ꯭ꯇꯦꯠꯀ ꯅꯛꯅꯕ ꯃꯔꯤ ꯊꯝꯗꯨꯅ ꯂꯩꯔꯤ ꯍꯥꯏꯅꯁꯨ ꯅꯔꯦꯟꯗ꯭ꯔ ꯃꯣꯗꯤꯅ ꯄꯟꯈꯤ꯫